ꯍꯥꯏꯅꯈꯤꯕꯒꯤ ꯃꯇꯨꯡ ꯏꯟꯅ ꯁꯟꯗꯦ ꯅꯨꯃꯤꯠꯅꯤ ꯃꯈꯣꯏ ꯃꯔꯤꯃꯛ ꯆꯤꯡꯌꯥ ꯇꯝꯅ ꯒꯥꯔꯤꯗꯨ ꯊꯧꯒꯠꯈꯤ꯫ ꯖꯛꯀꯨ ꯑꯃꯗꯤ ꯈꯥꯕꯒꯤ ꯐꯠꯇ꯭ꯔꯕ ꯋꯥꯈꯜꯅ ꯀꯔꯤ ꯂꯤꯂꯥꯕꯨꯅꯣ ꯁꯥꯟꯅꯔꯛꯀꯗꯧꯔꯤꯕ? ꯂꯩꯁꯥꯁꯨ ꯆꯤꯡꯅꯗꯕ ꯅꯠꯇꯦ ꯍꯣꯡꯂꯤꯕ ꯖꯛꯀꯨ ꯍꯣꯏꯒꯤ ꯁꯛꯇꯝꯗꯨꯅ ꯋꯥꯈꯜ ꯈꯟꯖꯥꯟꯅꯗꯨꯅ ꯆꯠꯂꯤ꯫ ꯆꯤꯡꯈꯣꯡ ꯌꯧꯔꯕ ꯃꯇꯨꯡ ꯒꯥꯔꯤꯗꯨ ꯃꯐꯝ ꯆꯥꯅ ꯄꯥꯛ ꯇꯧꯔꯗꯨꯅ ꯊꯧꯕꯅ "ꯁ꯭ꯋꯥꯏꯗ ꯇꯧꯔꯁꯤꯔꯣ?" ꯖꯛꯀꯨꯅ "ꯃꯅꯨꯡ ꯈꯔ ꯀꯥꯁꯤ ꯀꯩꯅꯣ ꯚꯥꯏ, ꯁ꯭ꯋꯥꯏꯗꯗꯤ ꯅꯨꯡꯉꯥꯏꯇꯦꯕ." ꯍꯥꯏꯐꯦꯠ ꯃꯅꯨꯡ ꯆꯪꯂꯛꯇꯨꯅ ꯃꯈꯣꯏꯒꯤ ꯂꯩꯐꯝ ꯀꯩꯀꯥ ꯁꯤꯜꯂꯤ꯫ ꯖꯛꯀꯨꯅ ꯐꯤꯠ ꯇꯧꯅ "ꯅꯥꯎ, ꯅꯣꯏ ꯅꯌꯥꯝꯕꯅ ꯆꯥꯛ ꯏꯟꯖꯥꯡ ꯊꯣꯡꯕ ꯌꯥꯝ ꯍꯩ ꯍꯥꯏꯅꯦ, ꯑꯗꯨꯅ ꯉꯁꯤꯗꯤ ꯅꯪꯒꯤ ꯈꯨꯠ ꯌꯦꯡꯕ ꯇꯥꯔꯦꯗꯅ." "ꯍꯣꯏ ꯌꯥꯏꯌꯦ, ꯊꯣꯡꯒꯦ." ꯃꯈꯣꯏ ꯄꯨꯟꯅ ꯏꯟꯖꯥꯡ ꯁꯦꯝꯂꯤ꯫ ꯂꯩꯁꯥꯒꯤ ꯃꯤꯠꯐꯝꯗꯤ ꯖꯛꯀꯨ ꯑꯃꯗꯤ ꯈꯥꯕꯗ ꯊꯝꯃꯤ꯫ ꯈꯥꯕ ꯑꯃꯗꯤ ꯖꯛꯀꯨꯁꯨ ꯃꯤꯠꯆꯤ ꯈꯠꯅꯗꯨꯅ ꯖꯛꯀꯨꯅ "ꯊꯧꯕꯥ, ꯅꯪꯗꯤ ꯒ꯭ꯌꯥꯟ ꯇꯥꯔꯕꯅꯤꯅ ꯄꯣꯠ ꯄꯥꯏꯕ ꯌꯥꯔꯣꯏꯅꯦ ꯍꯥ?" "ꯍꯣꯏ ꯚꯥꯏ." "ꯑꯗꯨꯗꯤ ꯑꯩꯈꯣꯏ ꯑꯁ꯭ꯋꯥꯏꯐꯥꯎ ꯊꯣꯛꯎꯒꯦ, ꯁꯤꯗꯗꯤ ꯀꯌꯥ ꯅꯨꯡꯉꯥꯏꯇ꯭ꯔꯦ, ꯅꯥꯎꯁꯨ ꯌꯥꯎꯕꯅꯤꯅ ꯅꯪꯅꯁꯨ ꯈꯪꯂꯤꯗꯨꯅꯤ." "ꯍꯦꯟꯗꯤ ꯍꯦꯟꯖꯤꯜꯂꯛꯀꯅꯨꯀꯣ ꯚꯥꯏ, ꯉꯟꯅ ꯌꯨꯝ ꯍꯟꯁꯦꯕ." "ꯄꯨꯡꯈꯥꯏ ꯐꯥꯔꯣꯏꯗ, ꯊꯨꯅ ꯂꯥꯛꯀꯦ." ꯖꯛꯀꯨ ꯍꯣꯏ ꯍꯦꯛ ꯊꯣꯛꯈꯤꯕꯒ ꯂꯩꯁꯥꯅ "ꯏꯌꯥꯝꯕ, ꯀꯩꯗꯧꯕꯅꯣ ꯃꯣꯏ ꯆꯠꯂꯤꯁꯦ?" "ꯊꯕꯛꯅꯦ ꯊꯕꯛ, ꯅꯪ ꯏꯟꯁꯥꯡꯗꯨ ꯑꯗꯨꯝ ꯊꯥꯒꯠꯂꯣ." ꯂꯩꯁꯥ ꯏꯟꯖꯥꯡ ꯊꯥꯡꯒꯠꯅ ꯃꯁꯥꯗꯣ ꯂꯩꯇꯥꯖꯕ ꯉꯝꯂꯛꯇꯦ꯫ "ꯏꯌꯥꯝꯕ, ꯑꯩ ꯌꯥꯗ꯭ꯔꯦ, ꯏꯟꯁꯥꯡ ꯑꯝꯇ ꯌꯦꯡꯕꯤꯔꯝꯒꯦꯔꯥ?" "ꯀꯩꯗꯧꯔꯒꯦ?" "ꯑꯁ, ꯇꯣꯏꯂꯦꯠ ꯇꯧꯅꯤꯡꯕꯅ ꯌꯥꯗ꯭ꯔꯦꯕ." "ꯍꯥꯏ ꯅꯨꯄꯤ, ꯅꯪꯅ ꯍꯧꯖꯤꯛꯄꯣ ꯀꯥꯏꯗꯅꯣ?" "ꯏꯌꯥꯝꯕ, ꯄ꯭ꯔꯤꯊꯤꯕꯤꯁꯤꯗ ꯈ꯭ꯋꯥꯏꯗꯒꯤ ꯂꯨꯝꯕꯁꯤ ꯀꯩꯅꯣ ꯍꯥꯏꯔꯤꯗꯨꯅꯤ, ꯊꯤꯅꯤ ꯊꯤ. ꯀꯥꯏꯗꯩ ꯁꯤ ꯃꯇꯥꯡꯁꯤ ꯌꯧꯔꯛꯂꯗꯤꯕ ꯑꯩꯅ ꯊꯣꯛꯄ ꯐꯅꯕ ꯁꯤꯜꯂꯨꯔꯒꯦ, ꯆꯠꯂꯦ ꯑꯩ." ꯁꯨꯡꯒꯠꯇꯨꯅ ꯆꯦꯟꯕꯣꯏ ꯆꯠꯄꯣꯏ ꯆꯠꯈꯤ꯫ ꯃꯇꯧꯗꯨꯗ ꯊꯧꯕ ꯅꯣꯛꯆꯍꯧꯏ꯫ "ꯊꯣꯛꯅꯁꯨ ꯃꯉꯥꯎ ꯊꯤꯈ꯭ꯔꯦꯗꯀꯣ ꯅꯥꯎ ꯅꯪꯁꯦ. ꯑꯁꯨꯛ ꯅꯨꯡꯁꯤꯕ ꯑꯉꯥꯡꯁꯤꯕꯨ ꯀꯥꯏꯗ ꯂꯩꯔꯝꯗꯣꯏꯅꯣ?" ꯖꯛꯀꯨꯒ ꯈꯥꯕꯒꯁꯨ ꯒꯨꯂꯤꯗꯨ ꯆꯥꯁꯤꯜꯂ ꯃꯇꯨꯡ ꯃꯪꯕ ꯍꯧꯔꯛꯏ꯫ ꯈꯥꯕꯅ "ꯚꯥꯏ, ꯃꯁꯤ ꯑꯉꯥꯡꯁꯤ ꯅꯨꯄꯥꯔ ꯅꯨꯄꯤꯔ ꯈꯪꯗꯕꯤ ꯑꯁꯤꯃꯨꯛ ꯌꯥꯎꯁꯤꯜꯂꯦ. ꯍꯧꯖꯤꯛ ꯑꯩꯈꯣꯏ ꯀꯩꯗꯧꯁꯦ ꯍꯥꯏꯕꯅꯣ?" "ꯃꯥ ꯌꯥꯎꯔ ꯀꯩꯗꯧꯔꯒꯦ? ꯏꯕꯥꯅꯤꯒꯤ ꯊꯕꯛꯇꯤꯅꯦ ꯁꯛꯁꯦꯁ ꯑꯣꯏꯅꯤ, ꯗꯣꯟ ꯋꯥꯔꯤ." "ꯑꯗꯨꯕꯨ ꯀꯝꯗꯧꯅꯅꯣꯕ?" ꯐꯠꯈꯤꯗ꯭ꯔꯕ ꯖꯛꯀꯨ ꯅꯣꯛꯐꯦꯠ ꯇꯧꯅ ꯂꯤꯛꯂꯤ ꯑꯃ ꯄꯨꯊꯣꯔꯛꯏ꯫ "ꯃꯁꯤꯒꯤ ꯑꯦꯁꯤꯁꯦ ꯍꯣꯔꯦꯟ ꯃꯥꯏ ꯆꯥꯂꯣꯛꯇꯨꯗ ꯇꯣꯠꯄ ꯇꯥꯕꯅꯤ." "ꯉꯥꯏꯈꯣ ꯑꯗꯨꯗꯤ, ꯏꯕꯥꯅꯤ ꯑꯗꯨꯝ ꯂꯩꯔꯦ. ꯇꯣꯝꯕꯣꯏꯗꯨꯅ ꯀꯝꯗꯧꯕ?" "ꯆꯨꯝꯃꯤꯅꯦ, ꯀꯥꯟꯅꯗꯦ, ꯃꯕꯥꯅꯤꯃꯛ ꯑꯗꯣ ꯃꯊꯛ ꯀꯥꯕ ꯇꯥꯕꯅꯤ. ꯃꯊꯧ ꯂꯩꯇ ꯃꯇꯨꯡ ꯏꯟꯅꯔꯛꯂꯗꯤ ꯃꯥꯁꯨ ꯊꯋꯥꯏ ꯊꯥꯖꯔꯦꯗꯅ." "ꯑꯁ ꯚꯥꯏ, ꯑꯩꯈꯣꯏꯅ ꯇꯧꯔꯤꯁꯤꯕꯨ ꯆꯨꯝꯗꯤ ꯆꯨꯝꯗꯦꯀꯣ." "ꯍꯩ, ꯍꯧꯖꯤꯛ ꯃꯇꯝꯗ ꯃꯁꯥꯒꯤ ꯈꯟꯗꯕ ꯀꯅꯥ ꯂꯩꯔꯤꯒꯦ? ꯀꯩꯒꯨꯝꯕ ꯉꯁꯤꯒꯤ ꯅꯨꯃꯤꯠꯁꯤꯗ ꯊꯕꯛꯁꯦ ꯄꯥꯡꯊꯣꯛꯇ꯭ꯔꯕ ꯏꯕꯥꯅꯤ ꯀꯩ ꯑꯣꯏꯅꯤ ꯈꯪꯕ꯭ꯔꯥ?" ꯈꯥꯕꯒꯤ ꯂꯨꯈꯝꯗ ꯊꯥꯗꯨꯅ "ꯑꯩ, ꯄꯨꯝꯅꯃꯛꯇꯨ ꯈꯪꯂꯛꯂꯗꯤ ꯏꯕꯥꯅꯤ ꯑꯗꯨꯝ ꯂꯣꯏꯔꯦ. ꯊꯧꯕꯒꯤ ꯃꯆꯤꯡꯃꯛꯅꯦ. ꯅꯀꯣꯛꯇꯣ ꯊꯤ ꯍꯥꯟꯒꯅꯨ. ꯏꯕꯥꯅꯤ ꯍꯤꯡꯁꯦ ꯍꯥꯏꯔꯗꯤ ꯃꯕꯥꯅꯤ ꯁꯤ ꯇꯥꯕ. ꯈꯜꯂꯣ, ꯀꯔꯝꯕꯅ ꯐꯩꯌꯦꯗꯣ ꯈꯜꯂꯣ." "ꯐꯔꯦꯅꯦ ꯚꯥꯏ, ꯑꯗꯣ ꯌꯥꯝ ꯍꯩꯁꯤꯡꯅꯗꯤ ꯍꯣꯠꯅꯁꯤ. ꯊꯧꯕꯗ ꯁꯥꯎꯍꯨꯝꯁꯦ ꯐꯪꯗꯅꯕ. ꯐꯪꯂꯗꯤ ꯂꯣꯏꯔꯦ ꯏꯕꯥꯅꯤ." ꯁꯥꯟꯅꯔꯤꯕ ꯋꯥꯔꯤꯗꯨ ꯇꯥꯔꯕꯗ ꯂꯩꯁꯥ ꯄꯥꯈꯠꯅ ꯍꯨꯃꯥꯡ ꯑꯅꯞꯄꯤ ꯀꯥꯡꯅ ꯇꯨꯃꯤꯟ ꯊꯣꯛꯂꯛꯏ꯫ ꯀꯔꯤ ꯃꯔꯝꯅꯣ ꯇꯥꯅ ꯈꯪꯂꯛꯂꯗꯤ ꯍꯥꯏꯔꯤꯕ? ꯀꯌꯥꯝ ꯂꯨꯕꯅꯣ? ꯇꯥꯕꯨ ꯍꯥꯠꯅꯕ ꯐꯥꯎꯕ ꯊꯧꯔꯥꯡ ꯇꯧꯔꯤꯕ? ꯃꯄꯤ ꯏꯔꯥ ꯆꯦꯜꯂꯤ ꯅꯣꯡꯗꯣꯜ ꯊꯛꯇ ꯌꯦꯡꯈꯠꯆꯗꯨꯅ "ꯍꯦ ꯏꯁꯣꯔ, ꯃꯐꯝꯁꯤꯗ ꯑꯩꯕꯨ ꯊꯥꯕꯤꯔꯛꯄꯒꯤꯗꯃꯛ ꯅꯍꯥꯛꯄꯨ ꯍꯥꯏꯅꯤꯡꯉꯥꯏ ꯂꯩꯇ ꯊꯥꯒꯠꯆꯔꯤ. ꯀꯩꯒꯨꯝꯕ ꯉꯁꯤ ꯑꯩꯅ ꯃꯐꯝꯁꯤ ꯂꯥꯛꯑꯝꯗ꯭ꯔꯕꯗꯤ ꯀꯔꯤ ꯑꯣꯏꯅꯤ?" ꯃꯃꯪꯗꯨ ꯅꯤꯡꯁꯤꯡꯂꯛꯇꯨꯅ ꯃꯉꯛ ꯍꯥꯏꯖꯩ꯫ "ꯅꯠꯇꯦ, ꯗꯥ ꯀꯔꯤꯁꯨ ꯇꯧꯕ ꯌꯥꯔꯣꯏ. ꯃꯈꯣꯏꯒꯤ ꯐꯠꯇꯕ ꯀꯌꯥꯁꯦ ꯁꯣꯏꯗꯅ ꯈꯪꯍꯜꯂꯝꯒꯅꯤ. ꯖꯛꯀꯨ ꯑꯃꯗꯤ ꯈꯥꯕꯒꯤ ꯄꯨꯟꯁꯤꯗꯒꯤ ꯗꯥꯕꯨ ꯂꯥꯞꯅ ꯊꯅꯝꯒꯅꯤ." "ꯏꯌꯥꯝꯕ." "ꯍꯥ, ꯂꯣꯏꯔꯕꯣ? ꯑꯩꯗꯤ ꯊꯤꯅ ꯅꯟꯈ꯭ꯔꯕ ꯑꯁꯤꯅꯤ." ꯄꯥꯎꯗꯨ ꯊꯧꯕꯗ ꯇꯝꯅꯤꯡꯉꯤ, ꯑꯗꯨꯕꯨ ꯊꯥꯖꯅꯤ ꯊꯥꯖꯕꯤꯔꯣꯏ ꯈꯪꯗꯕꯅ ꯃꯁꯥꯗꯣ ꯀꯛꯉꯥꯎꯅꯔꯒ ꯂꯩ꯫ ꯑꯃꯨꯛꯁꯨ ꯀꯔꯤꯒꯨꯝꯕ ꯃꯥꯅ ꯊꯧꯕ ꯀꯟꯕ ꯉꯝꯍꯧꯗ꯭ꯔꯗꯤ ꯋꯥꯈꯜꯗ ꯃꯪꯉꯤ꯫ "ꯏꯌꯥꯝꯕ, ꯀꯩꯅꯣꯝ ꯍꯥꯏꯕꯤꯒꯦ. ꯑꯩꯈꯣꯏ ꯇꯤꯟꯅꯔꯛꯄꯗꯀꯣ ꯅꯨꯄꯥ ꯑꯃ ꯃꯥꯅ ꯃꯃꯥꯟꯅꯕꯁꯤꯡꯗ ꯌꯥꯝ ꯊꯥꯖꯅ ꯂꯣꯏꯅꯕ ꯍꯥꯏꯇꯥꯔꯦ. ꯑꯗꯣ ꯃꯃꯥꯟꯅꯕ ꯑꯅꯤꯗꯨꯅꯗꯤ ꯇꯨꯡꯗ ꯍꯥꯠꯅꯕ ꯁꯤꯜꯂꯝꯃꯤ. ꯑꯗꯨꯒꯤ ꯉꯔꯥꯡ ꯍꯥꯏꯔꯛꯑꯦ. ꯄꯥꯎꯗꯨ ꯇꯥꯕꯗ ꯀꯌꯥꯝ ꯅꯨꯡꯉꯥꯏꯇꯦ." "ꯄꯪꯈ꯭ꯔꯕ ꯍꯥꯏꯗꯨꯅꯤꯗ, ꯃꯃꯥꯟꯅꯕꯅ ꯇꯧꯕ ꯂꯤꯆꯠꯄꯨ ꯈꯪꯗꯦ." "ꯑꯗꯨ ꯏꯌꯥꯝꯕꯗꯁꯨ ꯊꯣꯛꯅꯤꯡꯉꯥই ꯂꯩꯔꯣꯏ. ꯑꯗꯨꯒꯨꯝꯕꯗꯣ ꯀꯅꯥꯅ ꯈꯪꯕ ꯉꯝꯅꯤ?" "ꯑꯩ ꯍꯥꯠꯀꯦ ꯍꯥꯏꯔꯣ ꯅꯪꯕꯣ? ꯑꯩꯉꯣꯟꯗ ꯑꯗꯨꯒꯨꯝꯕ ꯈꯟꯕ ꯉꯝꯕ ꯃꯤ ꯑꯝꯇ ꯂꯩꯇꯦ. ꯊꯥꯏꯅ ꯂꯥꯏꯔꯤꯛ ꯇꯝꯃꯤꯟꯅꯔꯤꯉꯩ ꯌꯥꯝ ꯂꯨ ꯇꯤꯟꯅꯈꯤꯕ ꯑꯃ ꯂꯩ. ꯃꯥꯗꯤ ꯑꯩꯒꯤ ꯊꯋꯥꯏꯅꯤ. ꯃꯥꯒꯨꯝꯕꯗꯤ ꯑꯃꯨꯛ ꯍꯟꯅꯁꯨ ꯂꯩꯔꯣꯏ." "ꯀꯅꯥ?" ꯂꯩ ꯑꯃ. ꯑꯩꯒꯤ ꯑꯋꯥ ꯅꯨꯡꯉꯥꯏ ꯄꯣꯊꯥꯐꯝ ꯃꯉꯣꯟꯗ ꯑꯣꯏꯔꯝꯃꯤ. ꯑꯩꯅ ꯅꯤꯁꯥꯒꯤ ꯄꯥꯛꯇ ꯇꯥꯎꯔꯛꯄ ꯃꯇꯝꯗ ꯃꯥ ꯍꯥꯏꯕ ꯌꯥꯕ ꯍꯥꯏꯔꯝꯕꯅꯤ. ꯎꯄꯥꯏ ꯂꯩꯇ ꯑꯩꯕꯨ ꯋꯥꯔꯧꯗꯨꯅ ꯆꯠꯈ꯭ꯔꯤ. ꯑꯗꯨꯒ ꯍꯧꯖꯤꯛꯅ ꯖꯛꯀꯨ ꯈꯥꯕ ꯃꯉꯥꯏꯔꯦ
ꯃꯣꯏꯅꯕꯨ ꯀꯩꯗꯧꯖꯉꯝꯅꯤꯒꯦ ꯈꯔ ꯆꯥꯔ ꯂꯩꯖꯕꯅꯤ ꯅꯥꯎ ꯃꯤ ꯂꯣꯏꯅꯕ ꯃꯇꯝ ꯄꯪꯂꯣꯏ ꯂꯣꯏꯅꯗꯦꯗ ꯀꯩꯝ ꯈꯜꯂꯨꯅꯨ ꯅꯌꯥꯝꯕꯗ ꯀꯅꯥꯝꯇ ꯀꯩꯝ ꯍꯦꯟꯖꯤꯟꯕ ꯉꯝꯂꯣꯏ ꯏꯌꯥꯝꯕ ꯃꯄꯥꯟ ꯊꯣꯡꯒꯤ ꯁꯛꯇꯝꯅ ꯂꯦꯞꯄ ꯀꯩꯗꯧꯅꯨꯡꯗ ꯌꯥꯔꯣꯏ ꯄꯣꯛꯃꯤꯟꯅꯔꯤꯕ ꯏꯆꯤꯜ ꯏꯅꯥꯎꯗ ꯐꯥꯎꯕ ꯊꯥꯖꯕ ꯉꯝꯅꯗ꯭ꯔꯕ ꯃꯇꯝꯁꯤꯗ ꯀꯅꯥꯗꯅꯣ ꯊꯥꯖꯕ ꯊꯝꯗꯣꯔꯤꯁꯤꯕꯣ ꯅꯥꯎ ꯆꯨꯝꯃꯦ ꯑꯗꯨꯕꯨ ꯑꯩ ꯑꯉꯥꯡ ꯅꯠꯇꯦ ꯌꯥꯔꯤꯁꯦ ꯍꯤꯟꯖꯥꯡ ꯀꯥꯅꯤ ꯄꯥꯎꯇꯥꯛ ꯄꯤꯕꯤꯔꯅꯨ ꯌꯥꯔꯦ ꯖꯀꯨ ꯍꯣꯏ ꯅꯥꯀꯟꯗꯒꯤ ꯆꯪꯂꯛꯇꯨꯅ ꯀꯩ ꯄꯥꯎꯇꯥꯛꯅꯣꯅꯦ ꯑꯉꯥꯡ ꯃꯥꯅ ꯄꯤꯊꯔꯤꯁꯤꯅ ꯀꯩ ꯑꯣꯏꯅꯤ ꯏꯃꯥꯟꯅꯕ ꯍꯥꯏꯕ ꯂꯣꯏꯗ꯭ꯔꯤꯉꯩ ꯂꯩꯁꯥꯅ ꯃꯔꯛ ꯊꯠꯅ ꯃꯃꯥꯟꯅꯕꯁꯤꯡꯁꯦ ꯅꯨꯄꯤ ꯊꯤꯅꯈ꯭ꯔꯦ ꯑꯗꯨꯅ ꯃꯥꯁꯨ ꯊꯤꯖꯜꯂꯣ ꯍꯥꯏꯕꯅꯤꯗ ꯊꯧꯕ ꯅꯣꯛꯐꯦꯠ ꯇꯧꯅ ꯃꯆꯤꯟ ꯎꯝꯁꯤꯟꯈꯤ ꯖꯀꯨꯅ ꯅꯥꯎ ꯑꯩꯈꯣꯏꯁꯨ ꯑꯁꯥ ꯆꯥꯎꯅ ꯂꯩꯔꯤꯕꯅꯤꯗ ꯄꯥꯡꯊꯣꯛꯇꯕ ꯌꯥꯗꯕ ꯊꯕꯛ ꯈꯔ ꯂꯩꯔꯤ ꯃꯁꯤ ꯄꯥꯡꯊꯣꯛꯂꯝꯂꯒ ꯌꯦꯡꯂꯗꯧꯅꯤ ꯂꯩꯁꯥꯗꯤ ꯋꯥꯍꯩꯗꯨꯗ ꯉꯛꯅ ꯇꯥꯔꯝꯃꯤ ꯈꯥꯕ ꯎꯁꯤꯠꯇ ꯊꯧꯕ ꯑꯗꯨꯃꯥꯏꯅ ꯅꯨꯄꯤꯕꯨ ꯄꯪꯊꯤ ꯊꯤ ꯌꯥꯕ꯭ꯔꯣ ꯀꯩ ꯁꯥꯔꯤ ꯅꯨꯄꯤ ꯅꯨꯡꯁꯤꯕ ꯐꯥꯎꯕ ꯃꯅꯤꯡꯇꯝꯅ ꯅꯨꯡꯁꯤꯕ ꯉꯝꯗ꯭ꯔꯤꯕꯁꯤꯅꯤ ꯊꯧꯕ ꯇꯨꯃꯤꯟ ꯅꯨꯡꯉꯥꯏꯇ ꯇꯥꯔꯤ ꯂꯩꯁꯥ ꯎꯁꯤꯠꯇ ꯅꯣꯛꯐꯦꯠ ꯇꯧꯅ ꯑꯣ ꯃꯗꯨꯁꯨ ꯄꯨꯟꯁꯤꯒꯤ ꯇꯥꯡꯀꯛ ꯑꯃꯅꯤ ꯃꯗꯨꯅ ꯃꯤꯑꯣꯏ ꯀꯌꯥꯒꯤ ꯄꯨꯟꯁꯤ ꯀꯜꯂꯝꯕꯗ ꯅꯠꯇꯅ ꯀꯌꯥ ꯑꯃꯒꯤ ꯑꯁꯥ ꯂꯩꯔꯝꯕꯁꯨ ꯌꯥꯏ ꯏꯌꯥꯝꯕꯒꯤ ꯃꯇꯝ ꯀꯔꯤꯁꯨ ꯍꯦꯟꯗꯦ ꯍꯥꯏꯖꯔꯤꯕ ꯑꯩꯅ ꯍꯧꯖꯤꯛꯁꯨ ꯇꯥꯕꯤꯌꯨ ꯏꯌꯥꯝꯕꯅꯤ ꯑꯩꯒꯤ ꯏꯌꯥꯝꯕꯅ ꯄꯥꯝꯈꯤꯕ ꯅꯨꯄꯤꯗꯨꯗꯤ ꯐꯪꯗꯅ ꯇꯣꯛꯂꯣꯏ ꯃꯃꯥꯡꯗ ꯀꯔꯤ ꯊꯣꯛꯈꯤ ꯀꯩꯗꯧꯈꯤ ꯄꯨꯝꯅꯃꯛ ꯃꯥꯌꯣꯛꯅꯔꯛꯀꯅꯤ ꯁꯤꯒꯤꯗꯤ ꯀꯩꯝꯇ ꯋꯥꯕꯤꯔꯨꯅꯨꯗ ꯊꯧꯕ ꯅꯣꯛꯐꯦꯠ ꯇꯧꯅ ꯌꯦꯡꯂꯛꯏ ꯖꯀꯨꯅ ꯍꯩ ꯃꯁꯤ ꯑꯉꯥꯡꯁꯤ ꯋꯥꯉꯥꯡ ꯁꯉꯥꯡ ꯇꯧ ꯇꯧꯏꯅꯤ ꯀꯩꯅꯣ ꯋꯥꯉꯥꯡꯕꯨ ꯑꯁꯦꯡꯕ ꯍꯥꯏꯖꯕꯅꯤ ꯑꯗꯨꯗꯤ ꯏꯌꯥꯝꯕ ꯑꯣꯏꯅ ꯍꯥꯏꯗꯨꯗꯤ ꯀꯩ ꯋꯥꯉꯥꯡ ꯇꯥꯔꯦ ꯊꯧꯕꯅ ꯐꯥꯒꯤꯗ ꯊꯤ ꯌꯥꯎꯋꯦ ꯑꯗꯨ ꯇꯧꯗꯣꯔꯦ ꯅꯣꯏ ꯆꯥꯔꯝ ꯊꯛꯂꯝꯗꯥꯏ ꯁꯤꯗꯥꯕ ꯆꯥꯛꯅ ꯆꯥꯛ ꯂꯥꯝꯕꯒ ꯆꯥꯛ ꯄꯜꯂꯛꯄꯗꯨꯗ ꯂꯩꯁꯥꯃꯤ ꯄꯥꯏꯕ ꯄꯣꯛꯏ ꯈꯥꯕ ꯅꯣꯛꯐꯦꯠ ꯇꯧꯅ ꯍꯣꯏꯅꯦ ꯑꯩꯈꯣꯏꯁꯨ ꯆꯥꯛ ꯂꯥꯝꯂꯕꯅꯤꯅꯦ ꯍꯤꯟꯖꯥꯡ ꯂꯣꯏꯔꯕꯣ ꯂꯣꯏꯗ꯭ꯔꯤ ꯂꯣꯏꯗꯣꯔꯦ ꯉꯁꯥꯏꯗꯒꯤ ꯀꯩꯗꯧꯔꯤꯕ ꯅꯪꯗꯤ ꯊꯧꯕꯅ ꯅꯥꯎ ꯊꯥꯡꯗꯔꯣ ꯌꯥꯔꯦ ꯖꯀꯨꯅ ꯌꯥꯔꯦ ꯌꯥꯔꯦ ꯊꯥꯡꯗꯕꯤꯔꯒꯦ ꯉꯁꯥꯏꯗꯒꯤ ꯋꯥꯔꯝꯂꯅꯤ ꯑꯩꯈꯣꯏ ꯊꯤꯕꯤꯔꯒꯦ ꯂꯩꯁꯥ ꯄꯥꯈꯠꯄꯣꯏ ꯀꯩꯕꯣꯏ ꯃꯁꯥꯗ ꯏꯊꯛ ꯊꯛꯀꯠꯅ ꯑꯩ ꯊꯤꯒꯦ ꯌꯥꯅꯤ ꯌꯥꯅꯤꯕ ꯃꯤꯅ ꯊꯤꯔꯒ ꯆꯥꯕꯁꯦ ꯑꯩ ꯀꯌꯥ ꯀꯩꯗꯧꯗꯦꯕ ꯑꯩ ꯇꯣꯝꯕꯣꯏ ꯃꯁꯤ ꯑꯩꯒꯤ ꯃꯥꯌꯣꯛꯇ ꯋꯥ ꯉꯥꯡꯕꯁꯤ ꯆꯠꯅꯕꯤꯔꯣ ꯅꯪꯒꯤ ꯀꯩꯝ ꯈꯜꯂꯨꯅꯨ ꯌꯥꯔꯦ ꯅꯪꯒꯤ ꯑꯆꯥꯟꯕ ꯅꯌꯥꯝꯕꯁꯤꯒ ꯄꯨꯟꯅ ꯑꯗꯨꯝ ꯊꯤꯔꯛꯀꯦ ꯌꯥꯅꯤꯅꯦ ꯑꯩ ꯊꯤꯒꯤꯝꯅꯤ ꯈꯥꯕꯅ ꯚꯥꯏ ꯅꯅꯥꯎꯄꯥꯁꯦ ꯑꯝꯇ ꯄꯨꯁꯤꯟꯀꯣ ꯉꯁꯥꯏꯗꯒꯤ ꯑꯩꯈꯣꯏ ꯀꯩꯝꯇꯁꯨ ꯌꯥꯎꯗꯦ ꯁꯤꯐꯧ ꯊꯤꯗ꯭ꯔꯗꯤ ꯆꯥꯕ ꯐꯥꯎꯗꯤ ꯏꯀꯥꯏꯔꯅꯤ ꯑꯩꯈꯣꯏꯁꯨ ꯑꯁ ꯅꯣꯏ ꯃꯔꯩꯁꯤꯗꯤꯕ ꯑꯃꯅ ꯊꯤꯔꯁꯨ ꯌꯥꯕꯗꯨꯕꯨ ꯅꯥꯎ ꯆꯠꯁꯤ ꯂꯥꯛꯑꯣ ꯏꯌꯥꯝꯕ ꯑꯩ ꯌꯥꯔꯦ ꯂꯥꯛꯑꯣꯝꯅꯤ ꯃꯁꯤꯅ ꯃꯔꯣꯜ ꯑꯃ ꯂꯩꯁꯥꯗꯨ ꯄꯨꯊꯣꯛꯈꯤ ꯖꯀꯨꯅ ꯆꯥꯛꯇꯣ ꯍꯥꯟꯅ ꯊꯤꯔꯛꯑꯣ ꯆꯥꯛ ꯊꯤꯔꯗꯨꯅ ꯐꯠꯈꯤꯗ꯭ꯔꯕ ꯋꯥꯈꯜ ꯑꯗꯨꯅ ꯃꯥꯡ ꯊꯥꯗꯨꯅ ꯊꯧꯕ ꯑꯃꯗꯤ ꯂꯩꯁꯥꯒꯤꯅꯤ ꯀꯟꯅ ꯊꯤꯔꯤꯕ ꯆꯥꯛꯂꯨꯛꯇꯨꯗ ꯑꯦꯁꯤꯠ ꯍꯩꯖꯤꯟꯗꯨꯅ ꯊꯣꯛꯈꯤ ꯁꯤ ꯑꯣꯏꯗꯤ ꯌꯥꯔꯦꯗꯅ ꯅꯥꯀꯜ ꯑꯃꯗꯅ ꯂꯩꯁꯥ ꯍꯥꯏꯕ ꯉꯝꯗ ꯃꯈꯨꯠ ꯇꯥꯁꯤꯟꯗꯨꯅ ꯈꯥꯡꯉꯤ ꯅꯥꯎ ꯀꯩꯗꯧꯔꯒꯦ ꯅꯁꯥꯗ ꯍꯨꯃꯥꯡꯒ ꯀꯥꯡꯈꯠꯂꯤꯗꯨꯅ ꯀꯩꯗꯧꯔꯒꯦꯕ ꯍꯥ ꯑꯩꯕ ꯀꯩꯝ ꯇꯧꯗꯦꯗ ꯏꯌꯥꯝꯕ ꯅꯪ ꯆꯥꯛ ꯌꯥꯝ ꯂꯥꯝꯂꯕꯣ ꯂꯥꯝꯕꯩ ꯋꯥꯗꯤ ꯎꯆꯤ ꯆꯦꯜꯂꯦ ꯑꯗꯨꯅꯤ ꯖꯀꯨ ꯍꯣꯏ ꯊꯣꯛꯂꯛꯇꯨꯅ ꯄꯨꯝꯅꯃꯛꯀꯤ ꯑꯔꯥꯝ ꯈꯧꯔꯥꯡ ꯀꯣꯛꯅꯕ ꯄꯨꯔꯛꯂꯕꯅꯦ ꯁꯦ ꯆꯥꯔꯣꯁꯦ ꯊꯧꯕ ꯃꯕꯥꯅꯤꯒꯤ ꯃꯅꯥꯛꯇ ꯐꯝꯃꯤ ꯖꯀꯨꯅ ꯏꯅꯥꯎꯒꯤ ꯏꯟꯁꯥꯡ ꯃꯅꯝꯁꯤꯗꯤꯕ ꯆꯥꯛꯀꯁꯦ ꯈꯪꯂꯥꯝ ꯂꯥꯝꯃꯦ ꯆꯥꯔꯁꯦ ꯚꯥꯏ ꯊꯧꯕꯅ ꯉꯁꯥꯏ ꯑꯉꯧꯕ ꯆꯥꯕꯗ ꯃꯍꯥꯎ ꯈꯪꯈ꯭ꯔꯕꯅꯤ ꯂꯥꯝꯕꯅꯁꯨ ꯌꯥꯗ꯭ꯔꯦ ꯅꯥꯎ ꯉꯁꯤꯗꯤ ꯄꯨꯟꯅ ꯆꯥꯔꯁꯤ ꯂꯥꯛꯑꯣ ꯊꯧꯕ ꯃꯈꯨꯠꯇꯣ ꯍꯥꯝꯕ ꯍꯧꯈꯤ ꯂꯩꯁꯥ ꯋꯥꯈꯜ ꯀꯌꯥ ꯑꯃ ꯈꯟꯖꯔꯛꯏ ꯊꯧꯕꯗ ꯑꯃꯨꯛ ꯌꯦꯡ ꯆꯥꯛꯂꯨꯛꯇꯨꯗ ꯑꯃꯨꯛ ꯌꯦꯡ ꯇꯧꯗꯨꯅ ꯂꯩ ꯊꯧꯕ ꯆꯥꯛ ꯆꯥꯅꯕ ꯁꯦꯝ ꯁꯥꯏ ꯖꯀꯨ ꯑꯃꯗꯤ ꯈꯥꯕ ꯅꯣꯛꯐꯦꯠ ꯇꯧꯅ ꯆꯥꯛꯂꯨꯛꯇꯨꯗ ꯌꯦꯡꯉꯤ ꯊꯧꯕꯅ ꯆꯥꯛꯇꯨ ꯍꯦꯛ ꯄꯥꯏꯒꯦ ꯇꯧꯕꯒ ꯈꯪꯍꯧꯗꯦ ꯂꯩꯁꯥꯅ ꯆꯥꯛꯂꯨꯛꯇꯨꯗ ꯏꯁꯤꯡ ꯍꯩꯖꯤꯜꯂꯛꯈꯤꯕ ꯊꯧꯕ ꯈꯪꯄ꯭ꯔꯦꯛ ꯈꯪꯅ ꯃꯅꯤꯡ ꯆꯠꯍꯜꯂꯤ ꯃꯇꯧꯗꯨꯗ ꯖꯀꯨ ꯁꯥꯎꯅ ꯐꯨꯛ ꯍꯧꯒꯠꯂꯤ ꯑꯦ ꯑꯉꯥꯡ ꯀꯩ ꯅꯪ ꯇꯧꯏꯗꯨꯕꯣ ꯆꯥꯅꯕ ꯆꯥꯛꯁꯤꯗ ꯏꯁꯤꯡ ꯍꯩꯖꯜꯂꯤꯗꯣ ꯀꯩꯒꯤꯅꯣ ꯊꯧꯕ ꯉꯛꯅ ꯅꯥꯎ ꯀꯩꯗꯧꯔꯒꯦ ꯏꯌꯥꯝꯕ ꯑꯩ ꯊꯛꯀꯦ ꯇꯧꯕꯗ ꯈꯨꯠꯇꯒꯤ ꯅꯥꯟꯊꯈꯤꯕ ꯁꯣꯏꯈꯤꯕꯅꯤ ꯖꯀꯨ ꯁꯥꯎꯅ ꯑꯣ ꯈꯨꯠꯇꯒꯤꯕꯨ ꯕꯣꯇꯜꯗꯨꯃ ꯖꯣꯔꯣ ꯖꯣꯔꯣ ꯁꯣꯏꯗꯅ ꯇꯥꯔꯛꯄ꯭ꯔꯣ ꯀꯩꯅꯣ ꯆꯥꯛꯁꯤꯗ ꯀꯩ ꯌꯥꯎꯒꯦ ꯑꯗꯨꯛ ꯊꯋꯥꯏ ꯇꯥꯟ ꯁꯥꯎꯔꯤꯗꯨꯕꯣ ꯆꯥꯛ ꯌꯥꯝꯕꯅꯤ ꯂꯩꯔꯝꯈꯤꯅꯤ ꯑꯃꯨꯛ ꯊꯤꯔ ꯂꯣꯏꯔꯦ ꯀꯩꯅꯣ ꯖꯀꯨ ꯁꯥꯎꯅ ꯆꯥꯛꯇꯨꯕꯨ ꯀꯥꯎꯈꯥꯏꯗꯨꯅ ꯅꯪꯒꯤꯁꯦ ꯑꯩꯅ ꯊꯤꯔꯦꯅ ꯇꯧꯔꯤꯅꯤ ꯍꯥ ꯊꯧꯕꯅ ꯑꯁ ꯌꯥꯔꯦꯗ ꯇꯣꯛꯑꯣ ꯚꯥꯏ ꯅꯥꯎꯁꯨ ꯁꯣꯏꯈꯤꯗꯅ ꯇꯧꯔꯤꯅꯤ ꯌꯥꯔꯦ ꯑꯅꯧꯕ ꯊꯤꯁꯤ ꯀꯩꯗꯧꯔꯒꯦ ꯆꯥꯔꯝꯗꯥꯏꯁꯤꯗ ꯌꯥꯔꯦ ꯑꯩ ꯑꯣꯏ ꯆꯥꯔꯔꯣꯏꯕ ꯐꯨꯛ ꯍꯧꯒꯠꯇꯨꯅ ꯆꯠꯈꯤ ꯈꯥꯕ ꯁꯧꯒꯠꯂꯛꯏ ꯑꯩꯁꯨ ꯆꯥꯔꯣꯏ ꯈꯥꯕꯁꯨ ꯖꯀꯨꯒꯤ ꯇꯨꯡ ꯏꯟꯗꯨꯅ ꯆꯠꯈꯤ ꯂꯩꯁꯥ ꯅꯦꯅꯥ ꯇꯥꯗꯨꯅ ꯁꯣꯔ ꯍꯣꯟꯗꯣꯛꯏ ꯅꯤꯁꯥꯒꯤ ꯃꯩꯗꯨ ꯐꯖꯅ ꯍꯧꯈ꯭ꯔꯦ
Ivanina kamdausiba chaaksibu lamdi lamkreda chadaba moina chajadabani yamba pukase uchi mayam chele duni chathos laukande Leisa harauna chaktu nina tana chai Jaku sauna gari makungda nga thaduna namai mathibonge angang sibo asuk yamna wana silaga nade mai do tawgin toiraba mawung do kainom ne angang do mana mi yelagladine ma han hat patabani sala ngaki matung thawboi silai khabana yarse next time da soidana batausi thawbana salasira bai Leisa di mabani bu ubada sauning bana khang bangam de atuk pik bawakal noi mang ai gi thaba machin da sonduna lai thawboi gari ka khatuna salaslaw Jaku suka ki khabe ka gi tobaga Leisa changsilaktuna matung mana fataba wakal jengi khalak pamikupta namang da kana leble haiba khangakani kaina ngangda chagluk te ising hajimbi ba khaktani mathang da duguma wakal tawraklaba namai do kai oirakani khalona Leisa makya chiktuna duk fattaba wakal chelibada thadat pinaba mi lei kawgano ngasidi miyoiba magi minungsida noigi punsido sinabirabani khaba humang anapi kangna Leisa da yengi Leisa kudom bisingna matung manaw iyambagi mangta lebla kyana fawba khalakano ai ama leiringai iyambagi tu nama sopa ngamgani habadi namangda fawba mangano ngasi haiba numisidagi nasaksindu ulakano Leisa sauna gari mamangda kaki khaba khongfamda tung khangan halli Jaku su singnaba po imatawduda Leisa ushitana karaklodana leho gabra thawbana vai thing he khaba changlaktuna Jaku da kini yengi Jaku su karino haiba go michi khatli khaba haiba ngamda tablapna yum chase khaboi mayumda drop toramlaga thawboi gari thauki Jakuna kaina ngasai tawridubo kaidawrage bai aikhoi loire puknoi loire kaino loire bo kaidawrage ba Leisa na iramba wai sing tammi khaba khonjal nikna bai kaino jikhoin tawdisibo kaigumba thawbana khangno kai libani no oigadisibo Jaku su humang ka khalai makona makok na thaduna kamdona khamkrino mana ibani no wari sanabado soidana taramani bai kaino khoin tawdisibo bai siyo silakladi ba thaubugi thabak loisindringai da tomboidan loisinba tabani ne numidangi matamni Leisa masadu tawpam khangda ka du koi chattuna lei karino ngasi thokliba thawdok tubo kaigumba ai yawaramlano da thawbana kari oiba nate da thawba kudong thiba yaroi aina yumsida leiringai Jaku amadi khabagi phatraba wakaldo aina da soidana khangalamgani phone lauthokduna Jaku da message thajili da Jaku kamdaurige ngayaki matung message sin tawduna reply lai sumlairi da thawba do kamdaurige hoji hotel da nupi ga leiramni message tu ubada sawbana heli oh moi wakala karigumba madi soidana leire karibunu moina khaliba wakalse da Jaku ai da thawba ga mukto na jage yara dim ta simbiyuba ngayakti message salakti Leisa muka thajili da Jaku please yardi da thawba gam ta unanbiyo Leisa nang warawgano thawbana nang mupanba yade kaigumba madu pallabadi akhoi dagi sulamna chatkini ai ga thengnani haibigano ai lona lakjagi Leisa nang warawnu ko thawbagi maching akhoi khangi maduna maripu matatkini adubu nung matang charabadi thengnangeda Leisa da chakna kaigino aina thengnage habada makhoina yadribase kai maramgino karino moina manungda sanariba lila mayam sibo khaba dairamba wai du ningsinglak changna makhutu walda thajinja kaigino ina hairamiba maduna kari muthulakpa karino ina hairami dubo as pakana thawbagi manak jensile yamba kaidore now yamba ngasidi wam taigeba ngasi aina haise nongmadi thajabirakani tasingna Jaku ga khabadagi lapthukpiyu kaidorga se hauji madugi proof laitabana aina haise thajabiroi adubu yar kai moiga punbigano moigi thamoi iyambana masak khangloi now nangonda karigi thajaroi dino hayo kaidorage hanadagi loinarapana manabani
ꯑꯩꯗꯤ ꯂꯃꯈꯥꯡꯗ ꯊꯦꯡꯅꯔꯛꯄꯅꯤ ꯏꯌꯥꯝꯕ ꯍꯧꯖꯤꯛ ꯄ꯭ꯔꯨꯞ ꯄꯤꯕ ꯉꯝꯗ꯭ꯔꯤ ꯐꯥꯎꯕ ꯁꯤꯃꯇꯪ ꯇꯥꯕꯤꯌꯨ ꯃꯣꯏꯗꯒꯤ ꯂꯥꯞꯅ ꯂꯩꯕꯤꯌꯨ ꯋꯥ ꯃꯈꯥ ꯇꯥꯔꯝꯗ ꯊꯣꯛꯈꯤ ꯊꯧꯕ ꯉꯛꯅ ꯀꯩꯅꯣ ꯁꯤꯅ ꯃꯥꯏꯔꯝꯃꯤꯁꯤꯅ ꯀꯩꯗꯧꯕ ꯌꯥꯎꯔꯖꯥꯠꯅꯣ ꯅꯣꯡꯉꯥꯜꯂꯗꯨꯅ ꯊꯧꯕ ꯀꯥꯗꯒꯤ ꯊꯣꯛꯂꯛꯄꯗ ꯊꯣꯡꯖꯤꯟꯗꯨꯅ ꯃꯀꯣꯛꯇꯨ ꯈꯪꯉꯤ ꯌꯦꯛꯁꯤꯜꯂꯤ ꯑꯁ ꯂꯋꯥꯏꯗꯨ ꯏ ꯊꯣꯛꯇꯨꯅ ꯀꯥꯏꯗꯩꯅꯣ ꯁꯤꯅꯃꯣ ꯂꯩꯁꯥ ꯆꯥꯛ ꯊꯣꯡꯅ ꯊꯣꯡꯅ ꯃꯈꯨꯠꯇꯒꯤ ꯒ꯭ꯂꯥꯁ ꯑꯃ ꯇꯥꯗꯨꯅ ꯀꯥꯏꯈꯤꯕ ꯈꯪꯍꯧꯗꯦ ꯂꯩꯁꯥ ꯈꯪꯅ ꯃꯈꯣꯡ ꯑꯗꯨ ꯇꯨꯡ ꯈꯪꯍꯟꯍꯜꯂꯤ ꯃꯥ ꯀꯩ ꯃꯇꯧꯅꯣ ꯁꯤꯗꯤ ꯅꯨꯡꯊꯤꯜꯒꯤ ꯃꯇꯝꯅꯤ ꯊꯧꯕ ꯊꯣꯛꯈꯤ ꯂꯩꯁꯥ ꯎꯔꯗꯨꯅ ꯆꯦꯟꯊꯔꯛꯄꯅꯤ ꯑꯗꯨꯕꯨ ꯅꯪꯍꯧꯗꯦ ꯕꯕꯥ ꯏꯌꯥꯝꯕꯅ ꯆꯠꯈ꯭ꯔꯤꯁꯦ ꯀꯥꯏꯗꯅꯣ ꯍꯤꯗꯥꯛ ꯂꯣꯏꯔꯦ ꯍꯥꯏꯕ꯭ꯔꯥ ꯀꯩꯅꯣꯝ ꯍꯥꯏꯔꯝꯕꯅꯤ ꯉꯥꯏꯍꯥꯛꯀꯤ ꯃꯇꯨꯡ ꯂꯦꯟꯂꯥꯏꯟꯗ ꯀꯣꯜ ꯇꯧꯔꯛꯂꯤ ꯕꯕꯥ ꯕꯕꯥ ꯀꯅꯥꯝ ꯂꯩꯕ ꯎꯗ꯭ꯔꯕꯗ ꯂꯩꯁꯥ ꯄꯥꯏꯈꯠꯂꯤ ꯍꯜꯂꯣ ꯈꯪꯍꯧꯗꯦ ꯃꯈꯨꯠꯇꯒꯤ ꯐꯣꯟ ꯇꯥꯈꯤꯕ ꯍꯥ ꯗꯥ ꯊꯧꯕ